ꯑꯍꯥꯟꯕꯃꯛꯇꯗ ꯁꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯃꯌꯥꯝꯒꯤꯗꯃꯛꯇ ꯉꯁꯤꯁꯨ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯕꯤ ꯏꯆꯦ꯫ ꯋꯥꯔꯤ ꯑꯁꯤꯕꯨ ꯏꯕꯤꯔꯛꯄꯅ ꯃꯣꯅꯥ ꯍꯤꯖꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝꯗꯒꯤ ꯍꯧꯅ ꯃꯩꯇ꯭ꯔꯕꯥꯛ ꯑꯁꯤꯗ ꯂꯦꯝꯂꯩ ꯉꯥ ꯀꯌꯥ ꯑꯃ ꯃꯈꯜ ꯀꯌꯥꯃꯔꯨꯝ ꯂꯩꯔꯛꯏ꯫ ꯂꯦꯝꯂꯩ ꯉꯥ ꯐꯥꯕꯒꯤ ꯁꯤꯟꯐꯝ ꯑꯁꯤꯅ ꯅꯨꯄꯤꯁꯤꯡꯅ ꯃꯄꯨꯡ ꯑꯣꯏꯅ ꯇꯧꯅꯩ꯫ ꯏꯟ ꯆꯤꯡꯕ, ꯂꯣꯡ ꯈꯣꯟꯕ ꯇꯧꯗꯨꯅ ꯉꯥ ꯐꯥꯔꯝꯃꯤ ꯑꯃꯗꯤ ꯍꯤꯡꯅꯕꯒꯤ ꯂꯥꯟꯐꯝꯗ ꯂꯥꯟꯊꯦꯡꯅꯔꯝꯃꯤ꯫ ꯇꯥꯝꯂꯕ ꯈꯨꯡꯒꯪ ꯑꯃꯈꯛꯇꯅꯤ꯫ ꯆꯤꯡꯈꯣꯡꯗꯒꯤ ꯈꯔ ꯈꯖꯤꯛ ꯆꯠꯊꯣꯛꯂꯒ ꯈꯣꯡ ꯃꯆꯥ ꯑꯃ ꯌꯥꯝꯅ ꯁꯥꯡꯅ ꯆꯦꯜꯂꯝꯃꯤ꯫ ꯃꯁꯤꯕꯨ ꯂꯧꯈꯣꯡ ꯀꯧꯔꯝꯃꯤ꯫ ꯍꯥꯏꯔꯤꯕ ꯂꯧꯈꯣꯡ ꯑꯁꯤꯗ ꯈꯨꯟꯖꯥ ꯅꯨꯄꯤ ꯃꯈꯩꯅ ꯑꯌꯨꯛ ꯅꯨꯡꯊꯤꯜ ꯑꯃꯗꯤ ꯅꯨꯃꯤꯗꯥꯡꯗ ꯐꯥꯎ ꯌꯥꯔꯦꯛꯇꯨꯅ ꯂꯦꯝꯂꯩ ꯉꯥꯕꯨ ꯐꯥꯅꯔꯝꯃꯤ꯫ ꯅꯨꯃꯤꯗꯥꯡꯒꯤ ꯃꯇꯝ ꯑꯃꯈꯛꯅꯤ꯫ ꯂꯧꯈꯣꯡ ꯑꯁꯤꯒꯤ ꯋꯥꯡꯃꯒꯤ ꯃꯄꯥꯜꯗ ꯂꯧꯇꯥꯡꯁꯪ ꯃꯆꯥ ꯃꯆꯥ ꯁꯥꯗꯨꯅ ꯂꯩꯔꯤ꯫ ꯂꯧꯇꯥꯡꯁꯪ ꯈꯨꯗꯤꯡꯗ ꯎꯆꯥꯟ ꯃꯩꯔꯥ ꯑꯃꯃꯝ ꯊꯥꯜꯂꯤ꯫ ꯅꯨꯄꯤꯁꯤꯡꯅ ꯃꯥꯒꯤ ꯂꯧꯇꯥꯡꯁꯪꯗ ꯂꯩꯅꯩ꯫ ꯉꯥꯏꯍꯥꯛ ꯑꯃꯨꯛ ꯂꯩꯔꯨꯔꯕ ꯇꯨꯡꯗ ꯑꯃꯨꯛ ꯊꯣꯛꯂꯛꯇꯨꯅ ꯏꯟꯆꯤꯡꯈꯣꯡ ꯑꯗꯨꯗ ꯀꯨꯝꯊꯗꯨꯅ ꯏꯟꯕꯨ ꯆꯤꯡꯂꯝꯃꯤ, ꯉꯥꯕꯨ ꯐꯥꯅꯔꯝꯃꯤ꯫ ꯅꯨꯄꯤ ꯑꯃꯅ ꯂꯧꯈꯣꯡ ꯋꯥꯡꯃꯗ ꯂꯩꯔꯤꯕ ꯃꯆꯦ ꯑꯗꯨꯕꯨ ꯇꯥꯅꯕ ꯍꯥꯏꯔꯛꯏ꯫ "ꯍꯣꯏ ꯏꯆꯦ, ꯏꯆꯦ ꯇꯝꯐꯥ, ꯅꯪꯕꯨ ꯇꯨꯝꯂꯕ꯭ꯔꯣ?" ꯇꯝꯐꯥꯅ ꯈꯨꯝꯂꯛꯏ꯫ "ꯏꯅꯥꯎ, ꯇꯨꯝꯗ꯭ꯔꯤꯌꯦ, ꯀꯩꯗꯧꯔꯕꯒꯦ? ꯇꯥꯗꯅ ꯆꯥꯛ ꯊꯤꯜꯂꯛꯈ꯭ꯔꯕ꯭ꯔꯣ?" "ꯊꯤꯜꯂꯛꯑꯔꯣꯏꯗ, ꯉꯁꯥꯏ ꯌꯨꯝꯗꯒꯤ ꯈꯔ ꯆꯥꯁꯤꯜꯂꯒ ꯂꯥꯛꯑꯦ ꯑꯩꯗꯤ." "ꯍꯣꯏꯅꯦ, ꯑꯩꯁꯨ ꯎꯗꯦꯕ, ꯑꯩꯒꯤ ꯆꯥꯛ ꯌꯥꯎꯔꯤꯌꯦ, ꯑꯩꯁꯨ ꯆꯥꯗ꯭ꯔꯤ, ꯄꯨꯟꯅ ꯈꯔ ꯆꯥꯁꯤꯗꯣ." "ꯌꯥꯔꯅꯤꯗ, ꯅꯪ ꯑꯗꯨꯝ ꯆꯥꯖꯔꯣ." "ꯏꯟꯁꯥꯡ ꯍꯥꯎꯔꯝꯂꯣꯏ ꯍꯥꯏꯕꯒꯤ ꯋꯥꯔꯣ ꯏꯆꯦ?" "ꯅꯠꯇꯦꯗ ꯏꯅꯥꯎ, ꯀꯌꯥꯁꯨ ꯂꯥꯝꯗ꯭ꯔꯕ ꯑꯩꯁꯦ." "ꯂꯥꯝꯗ꯭ꯔꯕꯁꯨ ꯈꯔ ꯆꯥꯃꯤꯟꯅꯁꯦ, ꯏꯊꯟ ꯆꯥꯕꯗꯤ ꯅꯨꯡꯉꯥꯏꯇꯦ, ꯏꯆꯦ ꯇꯣꯟꯗꯣꯟ ꯍꯣꯏꯁꯨ ꯆꯥꯔꯦ ꯍꯥꯏ, ꯂꯥꯛꯑꯣ ꯁꯣꯝꯗ." ꯇꯝꯐꯥꯗꯣ ꯍꯧꯒꯠꯇꯨꯅ ꯎꯔꯣꯛ ꯊꯣꯡ ꯃꯆꯥ ꯑꯗꯨꯕꯨ ꯂꯥꯟꯊꯣꯛꯂꯝꯃꯤ, ꯑꯗꯨꯒ ꯊꯥꯔꯤꯛꯀꯤ ꯂꯧꯇꯥꯡꯁꯪ ꯑꯗꯨꯗ ꯆꯪꯉꯤ꯫ ꯇꯝꯐꯥꯅ ꯍꯥꯏ, "ꯈꯔ ꯆꯥꯕ ꯇꯥꯔꯦꯗꯅ, ꯅꯪꯅ ꯍꯥꯏꯔꯕꯅꯤꯅ." "ꯑꯗꯨꯅꯤꯗꯅ, ꯍꯥꯎꯕ ꯍꯥꯎꯇꯕ ꯆꯥꯃꯤꯟꯅꯕ ꯍꯥꯏꯕꯁꯤꯅꯤ ꯍꯦꯛꯇ ꯍꯥꯎꯕꯅꯤ." "ꯀꯔꯤ ꯏꯟꯁꯥꯡꯅꯣꯅꯦ?" "ꯉꯁꯥꯏ ꯅꯨꯡꯊꯤꯜꯗ ꯐꯥꯕ ꯏꯔꯥꯡ ꯉꯥꯗꯣ ꯅꯨꯃꯤꯗꯥꯡꯗ ꯊꯣꯡꯅꯕ ꯍꯥꯏꯗꯨꯅ ꯑꯩꯅ ꯊꯤꯟꯒꯠꯂꯨꯕꯅꯦ, ꯑꯗꯨꯗꯨꯅꯤ." "ꯊꯥꯔꯤꯛ, ꯅꯈꯣꯏꯒꯤꯗꯤ ꯐꯩꯗꯣ, ꯅꯆꯥꯅꯨꯄꯤ ꯑꯃꯒ ꯅꯆꯥꯅꯨꯄꯥ ꯑꯃꯒ, ꯅꯄꯨꯔꯣꯏꯕ ꯑꯗꯨꯁꯨ ꯋꯥꯈꯜ ꯌꯥꯝꯅ ꯇꯥꯏ, ꯅꯪꯒꯤ ꯃꯇꯦꯡ ꯌꯥꯝꯅ ꯄꯥꯡꯉꯤ꯫ ꯑꯗꯨꯕꯨ ꯑꯩꯒꯤꯗꯤ ꯀꯗꯥꯏ, ꯏꯄꯨꯔꯣꯏꯕ ꯑꯗꯨꯁꯨ ꯅꯨꯃꯤꯠ ꯆꯨꯞꯄ ꯍꯤꯗꯥꯛ ꯊꯛꯇꯨꯅ ꯉꯥꯎꯗꯨꯅ ꯂꯩ꯫ ꯏꯆꯥ ꯍꯥꯏꯔꯤ ꯃꯔꯤꯅꯤ, ꯏꯆꯥꯁꯤꯡꯒꯤ ꯃꯕꯨꯛꯄꯨ ꯊꯜꯍꯟꯅꯕ ꯍꯣꯠꯅꯕꯅꯤ, ꯅꯣꯡꯃꯒꯤ ꯃꯍꯥꯛꯀꯤ ꯍꯤꯗꯥꯛ ꯊꯛꯅꯕ ꯁꯦꯜꯕꯨ ꯄꯤꯅꯕ ꯍꯣꯠꯅꯕꯅꯤ, ꯌꯥꯝꯅ ꯋꯥꯔꯦꯗ." "ꯋꯥꯏ ꯍꯥꯏꯍꯩꯗꯦꯀꯣ ꯏꯆꯦ, ꯊꯣꯏꯅꯁꯨ ꯈꯟꯖꯤꯟꯕꯤꯔꯨꯅꯨ, ꯃꯆꯥꯁꯤꯡꯅ ꯆꯥꯎꯔꯛꯂꯕ ꯀꯥꯟꯗ ꯋꯥꯈꯜ ꯑꯗꯨꯃꯛ ꯇꯥꯖꯔꯛꯁꯅꯤ꯫ ꯊꯋꯥꯟ ꯄꯥꯟꯈꯠꯂꯛꯄꯗꯒꯤ ꯅꯠꯇ꯭ꯔꯣ ꯂꯧꯈꯣꯡ ꯑꯁꯤꯗ ꯂꯧꯇꯥꯡꯁꯪ ꯁꯦꯝꯅꯗꯨꯅ ꯃꯍꯩ ꯉꯥ ꯐꯥꯅꯔꯤꯕꯁꯦ? ꯑꯩꯁꯨ ꯄꯥꯝꯗꯅ ꯌꯥꯎꯈꯤꯕꯅꯤ꯫ ꯁꯪ ꯑꯁꯤ ꯃꯐꯧ ꯁꯥꯕꯤꯌꯨ ꯍꯥꯏꯕ ꯌꯥꯗ꯭ꯔꯗꯨꯅ ꯏꯊꯟꯅꯇ ꯆꯤꯡ ꯀꯥꯗꯨꯅ ꯎ ꯌꯥꯜꯂꯒ ꯆꯤꯡꯗꯨꯅ ꯁꯥꯈ꯭ꯔꯤꯕꯅꯤ꯫ ꯃꯍꯥꯛꯅꯕꯨ ꯈꯖꯤꯛꯇꯪ ꯋꯥꯈꯜ ꯇꯥꯔꯒꯕꯨ ꯑꯩꯅ ꯁꯤ ꯌꯧꯅ ꯋꯥꯔꯤꯕꯁꯦ ꯋꯥꯔꯝꯒꯗ꯭ꯔꯣ? ꯃꯤꯄꯨꯝ ꯈꯨꯗꯤꯡꯃꯛꯀꯤ ꯃꯥꯒꯤ ꯑꯋꯥꯕ ꯑꯃꯃꯝꯗꯤ ꯂꯣꯏꯅ ꯂꯩꯔꯤꯕꯅꯤ ꯏꯆꯦ꯫ ꯃꯤꯑꯣꯏꯕꯒꯤ ꯄꯨꯟꯁꯤꯗꯤ ꯈꯨꯕꯥꯛ ꯈꯨꯅꯝꯅꯤ ꯍꯥꯏꯅꯔꯤꯗꯨꯅꯤ꯫ ꯅꯆꯥꯁꯤꯡ ꯑꯗꯨꯅ ꯆꯥꯎꯔꯛꯂꯕ ꯀꯥꯟꯗ ꯁꯣꯏꯗꯅ ꯅꯨꯡꯉꯥꯏꯔꯛꯈꯤꯒꯅꯤ." "ꯈꯪꯗꯦ, ꯏꯋꯥ ꯐꯠꯇꯕ ꯁꯤꯕ ꯉꯥꯏ ꯍꯥꯏꯗꯨꯅꯤ꯫ ꯅꯍꯥꯟꯗꯒꯤ ꯑꯩꯅ ꯐꯥꯔꯛꯂꯤꯕ ꯉꯥꯇꯦꯛ ꯉꯥꯅꯧꯁꯤꯡꯗꯣ ꯑꯃꯨꯛꯇ ꯐꯥꯎ ꯍꯦꯛ ꯊꯣꯡꯂꯒ ꯆꯥꯗ꯭ꯔꯤ꯫ ꯑꯐꯥꯕ ꯈꯨꯗꯤꯡ ꯂꯣꯏꯅ ꯌꯣꯟꯊꯣꯛꯂꯤꯕ, ꯑꯐꯪꯕ ꯁꯦꯜꯅ ꯏꯆꯥꯁꯤꯡꯒꯤ ꯃꯍꯥꯛꯀꯤ ꯍꯣꯠꯅꯔꯤꯕ, ꯄꯨꯕ ꯊꯥꯡꯕ ꯉꯝꯗ꯭ꯔꯦ ꯑꯩ." "ꯍꯣꯏꯁꯦ, ꯆꯥꯛꯁꯦ ꯈꯔ ꯆꯥꯁꯤꯜꯂꯣ, ꯉꯥꯡꯂꯒꯅꯨ." ꯇꯝꯐꯥ ꯑꯃꯗꯤ ꯊꯥꯔꯤꯛ ꯃꯈꯣꯏ ꯑꯅꯤꯗꯣ ꯅꯨꯃꯤꯗꯥꯡꯒꯤ ꯆꯥꯛ ꯑꯗꯨ ꯄꯨꯟꯅ ꯆꯥꯃꯤꯟꯅꯔꯝꯃꯤ꯫ ꯇꯝꯐꯥꯅ ꯃꯃꯤꯠ ꯑꯗꯨꯅ ꯅꯥꯀꯜꯗ ꯌꯦꯡꯊꯣꯛꯂꯨꯕ ꯃꯇꯝꯗ ꯊꯥꯜꯂꯤꯕ ꯎꯆꯥꯟ ꯃꯩꯔꯥ ꯑꯗꯨꯒꯤ ꯃꯉꯥꯜꯅ ꯃꯄꯥꯜꯗ ꯁꯟꯗꯣꯛꯈꯤꯗꯨꯅ ꯂꯩꯔꯤꯕ ꯑꯗꯨꯗ ꯑꯃꯨꯕ ꯃꯃꯤ ꯁꯛꯇꯝ ꯑꯃ ꯂꯩꯔꯤꯕꯗꯣ ꯍꯦꯛ ꯎꯔꯝꯃꯤ꯫ ꯇꯝꯐꯥꯅ ꯍꯥꯏ, "ꯀꯅꯥꯅꯣ ꯃꯄꯥꯜ ꯑꯁꯤꯗ ꯂꯦꯞꯂꯤꯕ ꯑꯁꯤꯕꯣ?" ꯊꯥꯔꯤꯛꯅ ꯑꯃꯨꯛ, "ꯏꯆꯦ, ꯀꯩꯗꯧꯔꯦ?" "ꯃꯄꯥꯜꯗ ꯀꯅꯥꯅꯣꯃ ꯂꯦꯞꯄ ꯃꯥꯜꯂꯤꯅꯦ." ꯑꯁꯤ ꯍꯥꯏꯗꯨꯅ ꯃꯈꯣꯏ ꯑꯅꯤꯅ ꯁꯪꯒꯤ ꯃꯄꯥꯜꯗ ꯊꯣꯛꯇꯨꯅ ꯌꯦꯡꯕꯗ ꯈꯨꯟꯈꯥ ꯃꯆꯥ ꯂꯥꯏꯔ ꯄꯤꯗꯠꯅꯕ
angang thoibadu oiduna leirami. Tharikna angang adubu yengduna makhol khara kalapna hairi. Hai thoiba, amamba marak asida nangdi sida kaidawribano? Bikliba angang thoibadu tumina lei. Tharikna makha taaduna amuk hai. Kari hurange haiduna masida lumlibano nahakpo? Thoibana tapna khomni. Inomcha khoina chak chabada aisu chaningduna chage haina tawbane. Kariya, sak chage haiba kakaidana. Nangna chanaba sarukpu aigida lai haibro. Chaninglabadi nacheda hayo. Nache na tharakpa soidana oirigani. Khanganidana. Nangna asumna numit khudingi tawribase kayadi yamle. Thoiba tumina amuk laikri. Tamphana tharikpu themjilli. Inaw, nangbo amukta tapthago kaidawge. Angang sina duk chaningduna tawbo oiramgani. Si, mi loina taba tare. Iche, amukta tawni nangsu. Makhoigi machil mapwabu thaknaba laiba Mira haiwani aibu. Nongma phadokti kadaino haiwabu asum henjilakle makhoigi si. Kana laijade haiduna minungsi khara phawpirambani. Adubu asum henjilaklaba asidabu karino. Machi si sumangai. Ngak leiraga niba muglakani. Ngak leiraga lawba muglakani. Makhoina nibada aigi mungse nanglabani. Aduboba khara tapna hayoba. Lamhang asida phajade. Tharikna thoibada yengduna. Nache lehaurabra? Adudi law. Asi hairaga thoibagi makhut khudang adu tapaiduna machil mawpwagi amanba sang adu tamna chatlammi. Sang mapal adu da leptuna kauri. Thaba! Thaba! Mapal da thoklau law. Sang manungda tumliba thaba adu mapal da kauriba khonjel du taraduna mikap thoktuna mapal da thoklaklammi. Aduga hai. Indomcha, kaidawba yaurabage? Tharikna. Kaidawba yaurabage kaina? Nopwasi karigi aigida changniba tharaklibano? Wafam asida thabana mawpwa nupa thoibabu yengi. Mawpwabu manakta singshilli. Nupi adubu yengduna tapna hairi. Indomcha, aidi tumningman khraduna ngaihak tumtharure. Tumlingaida ipwana chatkiba khanghaudre. Nachai khoibu saubigano. Hendi henbalabani. Nakhoigi nachil nawpwasi. Sanga sinaga thangnanaga laisili. Nakhoina nibada pili aidi. Nangna inchinduna nathibongdo lamlaktuna. Nawpwasi bu chanaba niba tharakpa natra. Nakhoigi chanaba bu aigi pukaida thamlame haiduna nammana pa asibaduna hairambrane he. Indomcha, aikhoi ase nachagumbani. Nachagumba ipwasina mabuk lamduna khasik nibada. Aduk yamna warauriba. Saubiriba adubu karigino. Bijaningdrabasu phajaba wahaina aduk haiba yadabra. Karisu leitaba wafam asigi laiwaikraba aigi ima pabungbu piban pabanduna ngangbasidi nachagi thamoina warauje. Chindol leitolgadi yamna phaida koi bema. Nangi se engonda warakliba kai haidura. Chakni phinibigi macha. Hailamja macha. Mi pa tangduna hinge khaliba adubu karigino. Matungda lepliba tamphana tharikpu paiduna hairi. Yari seina. Ahing asida mi loina takhiba tare. Phajaba wana tese. Machil mawpwabu yengduna amuk makha tare. Nakhoi nachil nanaw sune hakmalabani. Laite haidunabu numit khudingi mingonda niba sibu karino. Chanaba phangda phangdragana migi minai oirusu. Migi minai oiruba aduna nachil nawpwagi nabuk thau. Ngamdragana ne sige su sijakho. Icha phau pijaningai leitraba kana sida. Karamna lamjana khoibusu thakadoino. Laisabidi phare haibabu ikaibadi karisu khangdene ko. Asumna hairamlaga tharikpu chingduna puthokirami. Lairabi thabado haifam khangda. Tahaidaba khonpham singaduna thamoida tasona thellabagum kaptuna lairami. Thoibana machegi khudang adubu kakak chingduna hairi. Iche, nang kapliro? Thaba, pirangna sotlaba mitlu aniduna. Mawpwagi saktambu munna yengjay. Kuntharakduna mawpwabu mathada chetna konchilli. Aduga hik kapi. Ichemge itu ningthau. Ichili pwabu nukshibiba kanamata leitre. Hada pale panthau. Nakhoibu na chanigi oiriba matao sibo. Leichel po may hangduna yenglak-logaba. Hang bagamdraba may rinugsida. Ichil ipwani lamok na re. Hing na po na bada. Punsiya se. Migi se gada taglo re.
ꯆꯪꯖꯔꯨꯕ ꯈꯨꯗꯤꯡ ꯇꯥꯊꯤꯕ ꯋꯥꯍꯩꯇꯅ ꯄꯤꯛ ꯊꯟꯈ꯭ꯔꯦ꯫ ꯑꯁꯨꯛ ꯀꯜꯂꯕ ꯊꯃꯣꯏꯁꯤꯡ ꯑꯁꯤꯒꯤ ꯃꯔꯛꯇ ꯅꯣꯡꯗꯝ ꯊꯤꯔꯕ ꯏꯆꯤꯜ ꯏꯄ꯭ꯋꯥꯕꯨ ꯀꯔꯝꯅ ꯂꯩꯕ ꯉꯝꯒꯗꯣꯏꯅꯣ? ꯅꯈꯣꯏ ꯌꯥꯝ ꯐꯠꯇꯦ꯫ ꯅꯆꯥ ꯑꯅꯤꯒꯤ ꯑꯋꯥꯕ ꯃꯇꯧꯕꯨ ꯀꯔꯤꯁꯨ ꯎꯕꯤꯗꯦ꯫ ꯊꯣꯏꯕꯅ ꯃꯈꯨꯠ ꯃꯆꯥ ꯑꯗꯨꯅ ꯃꯆꯦꯝꯒꯤ ꯃꯥꯏꯊꯣꯡꯗ ꯁꯤꯟꯊꯔꯛꯂꯤꯕ ꯄꯤꯔꯥꯡ ꯑꯗꯨꯕꯨ ꯇꯩꯊꯣꯛꯏ ꯑꯗꯨꯒ ꯍꯥꯏ, ꯏꯆꯦꯝ ꯅꯨꯡꯁꯤꯕꯤ, ꯁꯦ ꯀꯞꯂꯒꯅꯣ, ꯅꯧꯄ꯭ꯋꯥ ꯂꯥꯜꯂꯦ꯫ ꯑꯔꯥꯝ ꯈꯧꯔꯥꯡꯕ ꯄꯣꯛꯄꯒꯤ ꯃꯌꯥꯏꯅ ꯃꯤꯒꯤ ꯁꯪꯗ ꯑꯩ ꯆꯪꯂꯨꯕꯅꯦ꯫ ꯑꯩꯒꯤ ꯈꯣꯡꯊꯥꯡꯅ ꯏꯆꯦꯝꯒꯤ ꯃꯤꯠꯂꯨ ꯁꯤꯟꯊꯅꯕ ꯃꯔꯝ ꯑꯣꯏꯔꯝꯂꯦ꯫ ꯅꯧꯄ꯭ꯋꯥ ꯂꯥꯜꯂꯦ꯫ ꯏꯆꯦꯝꯒꯤ ꯊꯣꯏꯕ, ꯏꯆꯦꯝꯕꯨ ꯀꯔꯤ ꯍꯥꯏꯅ ꯍꯥꯏꯔꯤꯁꯤꯒꯦ? ꯃꯇꯨꯡꯗꯗꯤ ꯃꯤꯒꯤ ꯃꯀꯥꯗ ꯆꯥꯛꯅꯤꯒꯤ ꯐꯤꯅꯤꯒꯤ ꯈꯛ ꯈꯟꯒꯅꯨꯀꯣ꯫ ꯅꯪꯅ ꯐꯅ ꯆꯥꯅꯤꯡꯂꯕꯁꯨ ꯅꯆꯦꯗ ꯍꯥꯏ, ꯑꯩꯁꯦ ꯅꯪꯒꯤ ꯑꯃꯠꯇ ꯉꯥꯏꯔꯕ ꯅꯆꯦ꯫ ꯏꯆꯦꯝꯅ ꯏꯄ꯭ꯋꯥꯕꯨ ꯆꯥꯎꯅꯕ ꯌꯣꯛꯀꯗꯧꯔꯤꯕꯅꯤ꯫ ꯐꯔꯦꯁꯦ, ꯃꯇꯝ ꯑꯁꯦ ꯊꯦꯡꯖꯤꯟꯈ꯭ꯔꯦ, ꯁꯪ ꯃꯅꯨꯡꯗ ꯆꯪꯂꯁꯤ꯫ ꯃꯆꯤꯜ ꯃꯧꯄ꯭ꯋꯥ ꯑꯅꯤꯗꯨ ꯁꯪ ꯃꯅꯨꯡꯗ ꯆꯪꯂꯝꯃꯤ꯫ ꯊꯕꯥꯅ ꯍꯥꯏ, ꯇꯨꯝꯂꯣꯀꯣ, ꯏꯆꯦꯝꯗꯤꯅꯦ ꯏꯟ ꯉꯥꯏꯍꯥꯛ ꯁꯣꯜꯍꯧꯈꯤꯒꯦ꯫ ꯑꯍꯤꯡꯒꯤ ꯑꯊꯦꯡꯕ ꯃꯇꯝꯗꯗꯤ ꯏꯟꯗ ꯉꯥ ꯈꯔ ꯈꯔ ꯆꯪꯕꯅꯤ꯫ ꯍꯌꯦꯡ ꯑꯌꯨꯛ ꯌꯣꯜꯂꯒ ꯆꯦꯡ ꯋꯥꯅꯕ꯫ ꯏꯆꯦ, ꯅꯧꯄ꯭ꯋꯥ ꯁꯪꯕꯤꯌꯨꯔꯥ? ꯑꯩꯈꯣꯏꯒꯤꯗꯤ ꯎꯆꯥꯟ ꯃꯩꯔꯥꯁꯨ ꯂꯩꯖꯗꯕꯅꯤꯅ ꯃꯩꯔꯤꯁꯨ ꯑꯃꯠꯇ ꯊꯥꯟꯗꯦ꯫ ꯊꯋꯥꯟꯒꯤ ꯄꯥꯟꯈꯠꯂꯛꯄ ꯑꯃꯝꯕꯒꯤ ꯃꯉꯥꯜ ꯑꯁꯤꯗ ꯅꯊꯟꯇ ꯂꯩꯍꯧꯕ ꯀꯤꯔꯣꯏꯗ꯭ꯔꯣ? ꯅꯧꯄ꯭ꯋꯥ ꯁꯪꯕꯤꯒꯦ꯫ ꯀꯔꯤꯒꯤ ꯀꯤꯒꯗꯣꯏꯅꯣ? ꯃꯁꯤꯒꯤ ꯂꯧꯈꯣꯡ ꯄꯔꯦꯡ ꯑꯁꯤꯗ ꯉꯥ ꯐꯥꯕ ꯏꯅꯦ ꯏꯟꯗꯣꯟ ꯃꯌꯥꯝꯒꯤ ꯁꯪ ꯄꯔꯦꯡ ꯄꯔꯦꯡ ꯂꯩꯅꯈ꯭ꯔꯤꯕ ꯑꯁꯤꯗꯤ꯫ ꯃꯈꯣꯏ ꯂꯩꯔꯕꯁꯨ ꯑꯩꯈꯣꯏꯒꯗꯤ ꯌꯥꯝꯅ ꯂꯥꯞꯅꯔꯤꯕ ꯑꯁꯤꯗꯤ꯫ ꯂꯧꯈꯣꯡ ꯑꯁꯤꯒꯤ ꯃꯃꯥꯡꯗ ꯈꯔ ꯆꯠꯂꯒ ꯑꯆꯧꯕ ꯆꯤꯡ ꯂꯩꯔꯤ꯫ ꯀꯔꯤꯁꯨ ꯇꯧꯔꯣꯏ꯫ ꯁꯦ ꯇꯨꯝꯊꯣꯛꯂꯣ, ꯅꯪ ꯇꯨꯝꯁꯤꯠ ꯐꯥꯔꯔꯣꯏ꯫ ꯊꯕꯥꯅ ꯃꯧꯄ꯭ꯋꯥ ꯊꯣꯏꯕꯕꯨ ꯇꯨꯝꯕ ꯊꯦꯝꯕꯤꯔꯝꯃꯤ꯫ ꯃꯧꯄ꯭ꯋꯥꯅ ꯇꯨꯝꯈ꯭ꯔꯕ ꯇꯨꯡꯗ ꯁꯪ ꯃꯄꯥꯜꯗ ꯊꯣꯛꯂꯝꯃꯤ꯫ ꯍꯪꯒꯠꯅ ꯌꯦꯡꯈꯤꯕꯗ ꯁꯪ ꯃꯆꯥꯁꯤꯡ ꯇꯨꯝꯄꯛ ꯇꯨꯝꯄꯛ ꯂꯩꯈ꯭ꯔꯤ꯫ ꯃꯔꯛ ꯃꯔꯛꯇ ꯏꯟ ꯁꯣꯟꯅꯕꯁꯨ ꯌꯥꯎꯔꯤ꯫ ꯊꯕꯥꯅ ꯃꯈꯣꯏ ꯑꯗꯨꯕꯨ ꯌꯦꯡꯗꯨꯅ ꯈꯜꯂꯤ, ꯇꯣꯜꯂꯤꯗꯀꯣ ꯑꯩꯒꯤ ꯃꯄꯣꯛꯁꯦ꯫ ꯂꯝꯖꯥ ꯃꯆꯥꯅꯤ ꯍꯥꯏꯗꯨꯅ ꯑꯩꯕꯨ ꯇꯣꯛꯅ ꯃꯐꯝ ꯑꯁꯤꯗ ꯁꯪꯁꯥꯍꯟꯕ ꯏꯆꯤꯜ ꯏꯅꯥꯎꯕꯨ ꯅꯨꯡꯁꯤꯕ ꯀꯅꯥ ꯑꯃꯠꯇ ꯂꯩꯇ꯭ꯔꯃꯣꯏ꯫ ꯋꯥꯏꯗ ꯄꯨꯟꯁꯤ ꯑꯁꯤ꯫ ꯃꯤꯑꯣꯏꯕꯒꯤ ꯄꯨꯟꯁꯤꯁꯦ ꯑꯁꯨꯝꯅ ꯋꯥꯕ ꯑꯣꯏꯔꯦ, ꯅꯠꯇ꯭ꯔꯒꯅ ꯃꯁꯤꯗꯒꯤ ꯍꯦꯟꯅ ꯋꯥꯕ ꯍꯥꯏꯕꯗꯣ ꯂꯩꯔꯝꯈꯤꯒꯗ꯭ꯔꯥ? ꯅꯣꯡꯃꯗꯣꯜꯒꯤ ꯁꯖꯤꯛ ꯃꯁꯣꯡꯂꯛꯇ ꯊꯝꯃꯝꯕ ꯑꯍꯤꯡꯒꯤ ꯇꯥꯡꯂꯧꯗ ꯂꯥꯏꯔꯕꯤ ꯃꯥꯒꯤ ꯏꯟꯆꯤꯡ ꯈꯣꯡꯅꯨꯡ ꯑꯗꯨꯗ ꯀꯨꯝꯗꯨꯅ ꯃꯈꯨꯠꯇ ꯏꯟꯒꯤ ꯊꯧꯔꯤ ꯑꯗꯨꯕꯨ ꯄꯥꯏꯗꯨꯅ ꯏꯟ ꯁꯣꯟꯀꯠꯂꯝꯃꯤ꯫ ꯑꯗꯨꯕꯨ ꯂꯥꯏꯔꯕꯗ ꯂꯥꯏ ꯆꯪꯕ ꯍꯥꯏꯕꯗꯣ ꯃꯍꯥꯛꯀꯤ ꯃꯐꯝꯗ ꯍꯦꯛ ꯊꯣꯛꯂꯝꯃꯤ꯫ ꯉꯥ ꯆꯪꯂꯝꯒꯗ꯭ꯔ ꯅꯤꯡꯖꯔꯨꯕ ꯏꯟ ꯑꯗꯨꯗ ꯉꯥꯗꯤ ꯑꯃꯠꯇ ꯆꯪꯂꯝꯗ ꯄꯧꯔꯥ ꯂꯤꯆꯥꯎ ꯑꯗꯨ ꯄꯦꯛ ꯇꯦꯛꯈꯤꯔꯝꯃꯤ꯫ ꯊꯕꯥꯅ, ꯄꯧꯔꯥ ꯂꯤꯆꯥꯎ ꯇꯦꯛꯈ꯭ꯔꯕꯣꯏ? ꯀꯔꯝꯅꯣ ꯑꯃꯝꯕ ꯑꯍꯤꯡ ꯑꯁꯤꯗ? ꯀꯔꯝ ꯇꯧꯅꯤ ꯑꯩꯗꯤ? ꯃꯈꯨꯠꯇ ꯄꯥꯏꯕ ꯊꯧꯔꯤ ꯑꯗꯨ ꯊꯥꯗꯣꯛꯇꯨꯅ ꯍꯪꯒꯦꯟ ꯑꯗꯨꯕꯨ ꯄꯥꯏꯗꯨꯅ ꯂꯩꯔꯥꯏꯗ ꯆꯤꯡꯈꯠꯅꯕ ꯍꯣꯠꯅꯖꯩ꯫ ꯃꯗꯨꯕꯨ ꯂꯩꯔꯥꯏꯗ ꯆꯤꯡꯈꯠꯂꯛꯇꯨꯅ ꯃꯃꯤꯠꯅ ꯃꯨꯟꯅ ꯌꯦꯡꯖꯩ꯫ ꯑꯃꯨꯛꯁꯨ ꯃꯆꯤꯟꯗ ꯁꯣꯜꯂꯤ꯫ ꯏꯟ ꯑꯁꯤꯗꯕꯨ ꯂꯩꯅꯕ ꯍꯣꯠꯅꯕꯗ ꯊꯥꯕꯝ ꯀꯌꯥꯅ ꯆꯪꯈꯤꯕ ꯃꯤꯒꯤ ꯄꯥꯛꯂꯕ ꯂꯧꯄꯥꯛ ꯑꯗꯨꯕꯨ ꯑꯩ ꯏꯊꯟꯇꯅ ꯂꯧꯍꯣꯟ ꯂꯤꯡꯗꯨꯅ 8ꯀꯤ ꯁꯦꯟꯖꯥ ꯇꯥꯟꯈꯤꯕꯅꯤ꯫ ꯇꯦꯛ ꯇꯦꯛ ꯇꯨꯡꯁꯤꯟꯗꯨꯅ ꯏꯟ ꯑꯁꯤ ꯃꯄꯨꯝꯅ ꯂꯩꯈꯤꯕꯅꯤ꯫ ꯑꯩꯅ ꯅꯨꯄꯤ ꯑꯣꯏꯔꯨꯕꯅ ꯍꯪꯒꯦꯟ ꯄꯧꯔꯥ ꯁꯦꯝꯂꯨꯕ ꯁꯥꯔꯨꯕ ꯍꯩꯕꯁꯨ ꯅꯠꯇꯦ꯫ ꯇꯦꯛꯂꯕꯅꯤꯅ ꯁꯦꯝꯖꯤꯟꯕꯗꯤ ꯈꯛ ꯌꯥꯔꯔꯣꯏ꯫ ꯅꯧꯅ ꯑꯃꯨꯛ ꯂꯩꯗ꯭ꯔꯕꯗꯤ ꯑꯃꯨꯛ ꯁꯣꯟꯕ ꯌꯥꯒꯅꯤ ꯅꯤꯡꯗ꯭ꯔꯦ꯫ ꯀꯗꯥꯏꯗꯒꯤ ꯁꯦꯜꯅ ꯄꯧꯔꯥ ꯂꯤꯆꯥꯎ ꯂꯩꯒꯅꯤ ꯑꯩꯗꯤ? ꯃꯃꯤꯠ ꯑꯗꯨꯅ ꯑꯀꯣꯏꯕ ꯑꯗꯨꯗ ꯌꯦꯡꯗꯨꯅ ꯃꯈꯥꯃꯨꯛ ꯇꯥꯔꯛꯏ꯫ ꯄꯤꯗꯣꯜꯂꯕ ꯊꯋꯥꯏꯕꯨ ꯅꯨꯡꯁꯤꯕꯤꯗ꯭ꯔꯕ ꯀꯅꯥꯒꯤ ꯃꯐꯝꯗꯅꯣ ꯑꯩꯅ ꯆꯪꯖꯔꯨꯒꯗꯕ? ꯑꯊꯥꯞꯄꯗ ꯆꯥꯛꯄ ꯂꯥꯃꯩꯕꯨ ꯎꯕꯗ ꯊꯃꯣꯏꯗ ꯅꯨꯡꯉꯥꯏꯇꯦ ꯍꯥꯏꯅ ꯍꯥꯏꯖꯕ ꯈꯛ ꯅꯠꯇꯅ ꯑꯩꯒꯤ ꯑꯋꯥꯕ ꯏꯇꯧꯕꯨ ꯎꯔꯒ ꯀꯅꯥꯅ ꯃꯇꯦꯡꯕꯨ ꯄꯥꯡꯅꯤꯡꯒꯅꯤ? ꯂꯥꯏꯔꯕ ꯑꯩꯒꯤ ꯀꯣꯛꯁꯤꯗ ꯑꯗꯨꯃꯛ ꯑꯋꯥꯕꯒꯤ ꯎꯔꯦꯟꯅꯤ ꯇꯥꯔꯤꯕ꯫ ꯊꯕꯥ ꯇꯧꯐꯝ ꯈꯪꯗ꯭ꯔꯦ꯫ ꯇꯦꯛꯂꯕ ꯄꯧꯔꯥ ꯂꯤꯆꯥꯎ ꯑꯗꯨꯒ ꯍꯪꯒꯦꯟ ꯑꯗꯨꯒ ꯄꯨꯟꯅ ꯇꯥꯁꯤꯟꯗꯨꯅ ꯊꯝꯂꯤ꯫ ꯏꯟ ꯑꯗꯨꯃꯅ ꯌꯣꯝꯁꯤꯜꯂꯤ꯫ ꯁꯪ ꯑꯗꯨꯒꯤ ꯃꯅꯨꯡꯗ ꯆꯪꯗꯨꯅ ꯃꯗꯨꯕꯨ ꯊꯝꯂꯤ꯫ ꯑꯗꯨꯒ ꯐꯝꯖꯥꯎ ꯑꯗꯨꯗ ꯃꯍꯥꯛꯁꯨ ꯇꯞꯅ ꯍꯤꯞꯊꯔꯤ꯫ ꯍꯌꯦꯡꯒꯤ ꯅꯨꯃꯤꯠꯇꯅ ꯀꯔꯤꯕꯨ ꯊꯣꯛꯂꯒꯕ ꯈꯟꯗꯨꯅ ꯃꯃꯤꯠ ꯑꯅꯤꯗꯨ ꯎꯏꯁꯤꯟꯅꯕ ꯍꯣꯠꯅꯔꯝꯃꯤ꯫ ꯃꯊꯪꯒꯤ ꯑꯌꯨꯛꯅꯤ꯫ ꯊꯕꯥꯅ ꯃꯥꯒꯤ ꯄꯣꯠꯌꯣꯝꯁꯤꯡ ꯑꯗꯨꯕꯨ ꯌꯣꯝꯗꯨꯅ ꯄꯥꯏꯔꯤ꯫
Nakalda na maupa nupa thoiba na chatli. Makoy anido mallaba yum adu tamna chatlammi. Nga phanaba matam oibana nga khara pharaga sel phanggadra haina thabana khallubani. Adubu khallubaga laibakka tayonaramli. Lambidani nga mok yonbi hanubina ahaw athum yonduna lambi gi nakalladuda lokmai panduna phamli. Lambida chatliba thoibana nga mok singadubu munna yenglammi. Chaningba haibado phaurammi. Thoibana machegi makhudangdu chingduna hai. Iche, kabuk matum mamata leibiyo. Thoiba, nang tumina leyo. Tumina yum yawnaba chatlo. Ai chak yamna lameba. Ngarang shu chak sade. Se iche, kabuk si matang leibiyo. Ai yamna chaningeba. Yum phauba hani yawrukhise. Aduga muk leiba laksi. Yadi kaisu. Iche na adumna hairaga hekta leibide. Hana leikrase. Thoiba, nang si onthok na ningai phatte da ko. Kaidoge, nachi aina haibasu khara illo. Machil mawpa anidu lambi lamjau aduda awai akhum tauri. Thoibana leibiyo hairi. Thabana se leitaduna leithokduna chatnaba hotnari. Angang oiriba thoibana angangi haunasa chaningba apama posak adubu leibiyo yade haiduna lambi aduda phamthaduna makhongdo phidring kauduna kapli. Thabadi mawpwagi mataw aduda atopa misingnaga yengsilakpada ikaiba haibado oirammi. Mawpwabu yengduna tapna hairi. Ichena leiraga lubak manungda haptuna thamlambani. Yumda lehaurabani. Yumda charo lao. Wafam masida thoibadu kappato khirami. Aduga hairi. Asingi lehaubra iche. Mayam lehawi. Masida noktuna machemgi mamang thaduna kanna chen khirami. Thabasu tapna makhong thangduna chatkri. Hauzikti mayum yauri. Thoibana thongzaw adu hangdoktuna imungda changkri. Aduga machegi phamjawgi lukhum mapada leiriba lubak adugi manak tamna changshinduna lubak adugi makhumbo haigatlammi. Aduga mamit aniduna lubak manungda yenglammi. Hanna thibada maphamduda achapot ngamok amata leiba udraba aduda mapalda thuna amuk thoklaklammi. Mapalda thabak loishinduna leiriba machembu yengduna hairi. Iche, lubak manungda de karisu lehaude. Kabo khoidum lehawe haibadaine. Thaba karisu khumde tumina adumak lei. Thoibana amuksu hai. Iche gi phiman khara yahoba du mangai. Adai karisu yahode. Iche na kabok lei haibado mafam kaidano. Thaba tauriba thabak to toktuna dari mapala du da phamthai. Mawpa nupabu yengduna hairi. Ichemgi thoiba. Nangbu chak yamna lamlabrane. Yamna lamle. Ngarang so amata chadriba dudi. Iche se kari tawgadabano khangdrene. Hauzikpu kadaidagi selnano chengwalugadaba asibo. Migi yumda changduna hanglurabasu kana amattana cheng khuya ama phawba piraklai. Aisu sauba mapung pharabanina ithantasu ikaijai. Thoibadi leita lairaki awaba chainadu thoina hakchina thengnarudabana angangi ningai amuk tawba hauraklammi. Thabana themi yadaba makhai thoibana kappi. Tawpham khangdraba thabasu mawpana kapliba adugi matung induna kapthoklammi. Kaptuna leirammi. Kappa yaba kapminaruraba tungda thabana wakhalda khalai. Ine tondon hoigida chaluge. Lokhaw sel khara hana piyo haijaruge. Yaraklabadi ichil ipwagi charadi nong khanaragani. Asi khanduna kapliba mawpabu yengduna hairi. Ichemgi thoiba se kaplagano kappa toklo. Ichene awanglomda amukta chalukhige. Ichena halakpada ipwagi kaboksu leirake. Chini hainganchu leirake. Nangne yumsida lengdana dumak leiramuko. Iche asingi leirakadra. Leirakadoine. Nang dina chilekta thi laini hairaga hekta leide. Ichena soidana leirakadoine. Nang phazana leiramuko. Asi hairaga thabado awang khunjaw tamna chatlammi. Mane tondongi mayum yauraduna tapna changlammi. Mapukningdadi ikaibasu phawribani. Mangolda phamduna leiriba mane tondonbu yengduna hai. Ine tondona mai onchilaktuna. Thaba kari leire. Law kakhalo. Pham khosida. Yarani dari sidi hekta phamlage.
ꯑꯁꯤ ꯍꯥꯏꯔꯒ ꯗꯥꯔꯤꯗꯨꯗ ꯐꯝꯊꯩ ꯇꯣꯟꯗꯣꯟꯅ ꯀꯔꯤ ꯂꯩꯔꯕꯒꯦ ꯊꯕꯥꯅ ꯇꯞꯅ ꯍꯥꯏꯖꯩ ꯁꯨꯝꯗꯧꯕꯅꯤ ꯏꯅꯦ ꯃꯇꯝꯕꯨꯗꯤ ꯈꯔ ꯋꯥꯠꯂꯤ ꯍꯥꯏꯕꯕꯨ ꯍꯌꯦꯡ ꯂꯧ ꯈꯥꯎꯅꯕ ꯃꯇꯝꯗꯨꯗ ꯏꯅꯦꯒꯤ ꯂꯧꯐꯝꯗꯣ ꯑꯩꯅ ꯈꯥꯎꯖꯒꯦ ꯑꯗꯨꯅ ꯍꯧꯖꯤꯛ ꯑꯁꯦ ꯏꯆꯦ ꯂꯤꯄꯣ ꯑꯅꯤꯒꯤ ꯆꯥꯅꯤꯡꯉꯥꯏ ꯊꯛꯅꯤꯡꯉꯥꯏ ꯀꯔꯤꯁꯨ ꯂꯩꯇꯔꯦ ꯂꯧꯈꯥꯎ ꯁꯦꯜꯒꯤ ꯁꯦꯜ ꯈꯔ ꯍꯧꯖꯤꯛ ꯂꯧꯖꯕ ꯌꯥꯒꯗ꯭ꯔꯥ 이베마 ꯂꯧ ꯈꯥꯎꯅꯕ ꯃꯇꯝꯗꯤ ꯊꯥ ꯑꯅꯤꯃꯨꯛꯀ ꯋꯥꯠꯂꯤꯅꯦ ꯅꯪꯅ ꯍꯥꯏꯔꯤꯕ ꯋꯥꯁꯤꯕꯨ ꯏꯅꯦ ꯅꯆꯥꯏꯕꯨ ꯅꯨꯡꯁꯤꯕꯤꯌꯨ ꯎꯄꯥꯏ ꯑꯃ ꯂꯩꯖꯗꯕꯁꯤꯗ ꯏꯅꯦꯗ ꯏꯀꯥꯏꯅ ꯍꯥꯏꯖꯕꯅꯤ ꯁꯦꯜ ꯈꯖꯤꯛꯇ ꯑꯣꯏꯁꯨ ꯄꯤꯕꯤꯌꯨ ꯇꯣꯟꯗꯣꯟꯅ ꯋꯥꯈꯜ ꯉꯥꯛ ꯇꯧꯗꯨꯅ ꯈꯨꯝꯂꯛꯏ ꯍꯣꯏ ꯐꯔꯦ ꯏꯅꯦꯅ ꯈꯔ ꯄꯤꯔꯒꯦ ꯑꯗꯣ ꯅꯪꯕꯨ ꯂꯧꯈꯣꯡꯗ ꯏꯟ ꯆꯤꯡꯕꯗꯥꯏꯅꯦ ꯉꯥꯒ ꯑꯃꯠꯇ ꯐꯥꯗꯕꯔꯣ ꯏꯅꯦ ꯀꯔꯤ ꯍꯥꯏꯒꯗꯕꯅꯣ ꯈꯪꯗ꯭ꯔꯦ ꯂꯥꯏꯔꯕ ꯑꯩꯒꯤ ꯃꯄꯣꯛ ꯑꯁꯤꯅ ꯇꯧꯔꯨꯕ ꯈꯨꯗꯤꯡ ꯄꯪꯄꯨꯠꯇ ꯄꯨꯊꯕ ꯍꯥꯏꯕꯗꯨ ꯑꯣꯏꯔꯦ ꯂꯩꯇ ꯇꯦꯛ ꯇꯦꯛ ꯇꯨꯡꯁꯤꯟꯖꯕ ꯁꯦꯜ ꯈꯔꯗꯨꯅ ꯏꯟ ꯍꯪꯒꯦꯟ ꯑꯗꯨꯃ ꯂꯩꯖꯗꯨꯅ ꯂꯧꯈꯣꯡꯗ ꯊꯥꯕꯅꯤ ꯑꯗꯨꯕꯨ ꯉꯔꯥꯡꯗꯣ ꯑꯩꯅ ꯏꯟ ꯁꯣꯟꯕꯗ ꯇꯦꯛꯊꯣꯛꯈ꯭ꯔꯦ ꯑꯅꯧꯕ ꯄꯧꯔꯥ ꯑꯃ ꯁꯤꯟꯒꯦ ꯍꯥꯏꯕꯁꯨ ꯁꯦꯜ ꯂꯩꯇꯕ ꯉꯝꯂꯀꯥꯟꯗ ꯁꯤꯜꯂꯒꯦꯅ ꯊꯝꯂꯕ ꯑꯗꯨꯒ ꯀꯔꯤꯒꯤꯅꯣ ꯉꯔꯥꯡ ꯅꯨꯃꯤꯗꯥꯡꯗ ꯂꯥꯎꯅꯈ꯭ꯔꯤꯕ ꯑꯗꯨꯅ ꯏꯄ꯭ꯋꯥ ꯊꯣꯏꯕꯗꯣ ꯃꯍꯥꯛꯅ ꯃꯕꯨꯛ ꯂꯥꯝꯂꯗꯨꯅ ꯏꯅꯦ ꯊꯥꯔꯤꯛ ꯍꯣꯏꯅ ꯆꯥꯛ ꯆꯥꯔꯤꯉꯩꯗ ꯆꯪꯂꯨꯔꯕ ꯃꯥꯜꯂꯤ ꯏꯄ꯭ꯋꯥꯕꯨ ꯆꯥꯛꯅꯤ ꯐꯤꯅꯤ ꯍꯥꯏꯗꯨꯅ ꯑꯩꯉꯣꯟꯗ ꯆꯩꯕꯅꯤ ꯂꯥꯏꯃ ꯃꯈꯣꯏꯁꯤ ꯍꯥꯛꯃꯜꯂꯤ ꯑꯗꯨꯗꯤ ꯐꯔꯦ ꯅꯪꯒꯤ ꯁꯦꯜꯗꯣ ꯁꯦ ꯃꯁꯤ ꯈꯔ ꯍꯥꯟꯅ ꯄꯥꯏꯈ꯭ꯔꯣ ꯑꯩꯁꯨ ꯂꯩꯇꯦ ꯑꯗꯨꯕꯨ ꯂꯩꯇꯕ ꯅꯪꯒꯤ ꯅꯇꯧꯁꯨ ꯌꯦꯡꯕ ꯉꯝꯗꯦ ꯃꯁꯤ ꯄꯨꯔꯣ ꯑꯁꯤ ꯍꯥꯏꯔꯒ ꯁꯦꯜ ꯈꯔ ꯄꯤꯔꯝꯃꯤ ꯊꯕꯥꯗꯨ ꯁꯦꯜ ꯈꯔ ꯐꯪꯕꯗ ꯌꯥꯝꯅ ꯍꯔꯥꯎꯖꯔꯝꯃꯤ ꯁꯦꯜ ꯈꯔꯗꯨ ꯄꯨꯗꯨꯅ ꯊꯣꯛꯂꯛꯂꯝꯃꯤ ꯀꯩꯊꯦꯜꯗ ꯆꯪꯗꯨꯅ ꯆꯦꯡ ꯈꯔ ꯋꯥꯜꯂꯝꯃꯤ ꯑꯗꯨꯒ ꯃꯧꯄꯥ ꯅꯨꯄꯥꯒꯤ ꯉꯥꯃꯣꯛꯁꯨ ꯂꯩꯕꯤꯔꯝꯃꯤ ꯃꯗꯨꯕꯨ ꯄꯨꯗꯨꯅ ꯃꯌꯨꯝ ꯇꯝꯅ ꯍꯜꯂꯝꯃꯤ ꯑꯁꯨꯝꯅ ꯃꯆꯤꯜ ꯃꯧꯄꯥ ꯑꯅꯤꯒꯤ ꯄꯨꯟꯁꯤꯅ ꯌꯥꯝꯅ ꯋꯥꯅ ꯆꯍꯤ ꯈꯔ ꯑꯃꯒ ꯍꯤꯡꯂꯝꯃꯤ ꯃꯇꯝꯅ ꯑꯁꯨꯝ ꯍꯧꯖꯤꯟꯈꯤꯕꯅ ꯍꯧꯖꯤꯛꯇꯤ ꯊꯣꯏꯕꯁꯨ ꯁꯥꯖꯦꯟ ꯁꯉꯥꯛꯄ ꯉꯝꯂꯛꯂꯝꯃꯤ ꯂꯥꯏꯔꯕꯤ ꯊꯕꯥꯁꯨ ꯃꯍꯧꯁꯥꯒꯨꯝ ꯁꯨꯕ ꯅꯣꯝꯕ ꯂꯦꯞꯇꯅ ꯑꯗꯨꯃꯛ ꯍꯤꯡꯅꯕꯒꯤ ꯂꯥꯟꯐꯝꯗ ꯂꯥꯟꯊꯦꯡꯅꯔꯤ ꯑꯌꯨꯛꯀꯤ ꯃꯇꯝꯅꯤ ꯊꯣꯏꯕꯅ ꯃꯆꯦꯝꯕꯨ ꯌꯦꯡꯗꯨꯅ ꯍꯥꯏ ꯏꯆꯦꯝ ꯅꯨꯡꯁꯤꯕꯤ ꯑꯁꯨꯛ ꯀꯨꯏꯕ ꯃꯇꯝ ꯑꯁꯦ ꯅꯨꯄꯤꯆꯥ ꯑꯣꯏꯕꯤ ꯏꯆꯦꯅ ꯃꯧꯄ꯭ꯋꯥ ꯑꯩꯕꯨ ꯊꯥꯛꯅꯕ ꯃꯤꯒꯤ ꯊꯕꯛ ꯁꯤꯂꯥꯡ ꯈꯨꯗꯤꯡ ꯆꯠꯇꯨꯅ ꯏꯀꯥꯏ ꯄꯨꯝꯕ ꯍꯣꯠꯅꯔꯛꯄꯅꯤꯗꯣ ꯏꯆꯦꯝꯒꯤ ꯑꯋꯥꯕ ꯄꯨꯝꯕ ꯅꯧꯄ꯭ꯋꯥ ꯑꯩꯅ ꯃꯨꯟꯅ ꯈꯪꯖꯩ ꯏꯆꯦꯝ ꯍꯧꯖꯤꯛꯇꯤ ꯅꯧꯄ꯭ꯋꯥ ꯑꯩ ꯆꯥꯎꯕ ꯁꯔꯦꯞ ꯐꯥꯔꯦ ꯏꯆꯦꯝꯒꯤ ꯃꯍꯨꯠ ꯁꯤꯟꯗꯨꯅ ꯅꯧꯄ꯭ꯋꯥꯅ ꯊꯕꯛ ꯁꯨꯖꯒꯦ ꯇꯔꯦꯠꯀꯤ ꯁꯦꯜ ꯇꯥꯟꯖꯒꯦ ꯏꯆꯦꯝꯒꯤ ꯊꯣꯏꯕ ꯅꯪꯅꯗꯤ ꯅꯄꯥꯡꯒꯜ ꯆꯥꯎꯔꯦ ꯍꯥꯏꯅ ꯍꯥꯏꯖꯕ ꯁꯥꯏ ꯅꯆꯦꯝ ꯑꯩꯒꯤ ꯃꯤꯠꯇꯗꯤ ꯅꯪ ꯑꯁꯦ ꯑꯉꯥꯡ ꯅꯋꯥ ꯑꯣꯏꯅ ꯎꯔꯤꯅꯦꯍꯦ ꯏꯆꯦꯝ ꯂꯩꯔꯤꯉꯩꯗ ꯏꯄ꯭ꯋꯥꯅ ꯀꯔꯤꯒꯤ ꯃꯤꯒꯤ ꯊꯕꯛ ꯁꯨꯕ ꯆꯠꯂꯨꯒꯅꯤ ꯏꯄ꯭ꯋꯥꯅ ꯀꯔꯤꯒꯤ ꯑꯋꯥꯕ ꯃꯥꯌꯣꯛꯅꯔꯨꯒꯅꯤ ꯏꯆꯦ ꯑꯗꯨꯝꯅ ꯍꯥꯏꯕꯤꯔꯒꯅꯨ ꯃꯧꯄ꯭ꯋꯥ ꯑꯃ ꯏꯆꯥꯎ ꯆꯥꯎꯅ ꯂꯩꯔꯒ ꯃꯆꯦꯝꯕꯨ ꯊꯕꯛ ꯁꯨꯍꯜꯂꯤ ꯍꯥꯏꯗꯨꯅ ꯂꯩꯀꯥꯏ ꯃꯤꯌꯥꯝꯅ ꯍꯥꯏꯅꯔꯤꯕꯁꯦ ꯏꯆꯦꯝꯕꯨ ꯀꯔꯤꯁꯨ ꯇꯥꯗꯕ꯭ꯔꯥ ꯃꯈꯣꯏꯅ ꯍꯥꯏꯔꯤꯕꯗꯣ ꯑꯆꯨꯝꯕꯅꯤ ꯅꯧꯄ꯭ꯋꯥ ꯑꯩ ꯆꯥꯎꯕ ꯁꯔꯦꯞ ꯃꯄꯨꯡ ꯐꯥꯔꯤ ꯊꯕꯛ ꯄꯨꯝꯅꯃꯛ ꯁꯤꯜꯂꯥꯡꯕ ꯉꯝꯂꯒꯅꯤ ꯏꯆꯦꯒꯤ ꯋꯥꯕꯒꯤ ꯃꯇꯝꯗꯨ ꯂꯣꯏꯔꯦ ꯍꯧꯖꯤꯛꯇꯤ ꯅꯧꯄ꯭ꯋꯥꯅ ꯊꯕꯛ ꯀꯟꯅ ꯁꯨꯗꯨꯅ ꯁꯦꯜ ꯌꯥꯝꯅ ꯇꯥꯟꯗꯨꯅ ꯏꯆꯦꯕꯨ ꯅꯨꯡꯉꯥꯏꯅ ꯊꯝꯕꯤꯔꯒꯗꯣꯏꯅꯤ ꯑꯣꯟꯅꯔꯦ ꯏꯄ꯭ꯋꯥꯒꯤ ꯋꯥꯐꯝꯗꯨ ꯑꯣꯟꯅꯔꯦ ꯈꯨꯕꯥꯛ ꯀꯨꯔꯣꯟ ꯍꯨꯕ ꯃꯈꯩ ꯃꯤꯒꯤ ꯃꯤꯅꯥꯏ ꯑꯣꯏꯕꯈꯩ ꯏꯀꯥꯏꯒꯤ ꯁꯦꯡꯒꯣꯏ ꯀꯌꯥꯅꯤ ꯈꯥꯡꯂꯤꯕ ꯑꯁꯤꯒꯨꯝꯕ ꯃꯆꯠꯄꯨ ꯏꯄ꯭ꯋꯥꯅ ꯈꯥꯡꯕ ꯍꯩꯅꯔꯣꯏꯌꯦ ꯅꯧꯄ꯭ꯋꯥꯅ ꯍꯥꯏꯖꯕꯁꯤ ꯌꯥꯕꯤꯌꯨ ꯏꯆꯦꯝꯅ ꯌꯨꯝꯁꯤꯗ ꯂꯦꯡꯗꯅ ꯂꯩꯕꯤꯌꯨ ꯏꯆꯦꯝ ꯅꯧꯄ꯭ꯋꯥ ꯑꯩ ꯆꯠꯂꯤ ꯍꯣꯔꯦꯟ ꯍꯟꯖꯤꯜꯂꯛꯀꯦ ꯑꯁꯤ ꯍꯥꯏꯔꯝꯂꯒ ꯊꯣꯏꯕꯗꯨ ꯊꯣꯛꯈꯤꯔꯝꯃꯤ ꯈꯔꯥꯏ ꯊꯣꯡꯒꯥꯜ ꯋꯥꯡꯃ ꯂꯥꯟꯊꯣꯛꯈꯤꯔꯝꯃꯤ ꯊꯕꯥꯅ ꯃꯧꯄ꯭ꯋꯥꯕꯨ ꯀꯧꯗꯨꯅ ꯂꯩꯍꯧꯏ ꯀꯔꯝ ꯊꯣꯛꯂꯒꯕ ꯃꯆꯦꯝ ꯑꯩꯅꯗꯤ ꯃꯍꯥꯛꯀꯤꯗꯃꯛ ꯀꯌꯥꯃꯨꯛ ꯌꯥꯝꯅ ꯋꯥꯖꯔꯤꯕ ꯃꯁꯤ ꯃꯥꯅꯗꯤ ꯈꯪꯕꯤꯗꯦꯅꯦ ꯐꯔꯦ ꯍꯧꯖꯤꯛꯇꯤ ꯃꯍꯥꯛꯁꯨ ꯆꯥꯎꯕ ꯃꯄꯨꯡ ꯐꯥꯔꯛꯂꯦ ꯃꯅꯤꯡ ꯇꯝꯖꯔꯁꯅꯨ ꯊꯣꯏꯕꯅ ꯂꯝꯕꯤꯗ ꯑꯁꯨꯝ ꯆꯠꯅ ꯑꯁꯨꯝꯅ ꯋꯥꯈꯜ ꯑꯃꯨꯛ ꯈꯜꯂꯝꯃꯤ ꯊꯕꯛ ꯁꯤꯂꯥꯡꯒꯦ ꯍꯥꯏꯔꯝꯗꯨꯅ ꯊꯣꯛꯄꯗꯤ ꯊꯣꯛꯂꯛꯂꯤ ꯍꯧꯖꯤꯛ ꯑꯩꯅ ꯆꯠꯀꯗꯧꯔꯤꯕ ꯃꯐꯝ ꯑꯁꯤꯅ ꯀꯗꯣꯝꯗꯅꯣ ꯀꯅꯥꯒꯤ ꯌꯨꯝꯗ ꯆꯪꯗꯨꯅ ꯀꯔꯤ ꯊꯕꯛꯅꯣ ꯑꯩꯅ ꯁꯨꯔꯨꯒꯗꯧꯔꯤꯕ ꯑꯁꯤꯕꯣ ꯂꯨꯈ꯭ꯔꯦꯗ ꯑꯁꯨꯝꯅ ꯈꯟꯗꯨꯅ ꯂꯝꯕꯤꯗ ꯆꯠꯂꯤꯉꯩꯗ ꯃꯤꯌꯥꯏ ꯍꯦꯜꯂꯕ ꯅꯨꯄꯥ ꯑꯃꯈꯛꯅ ꯊꯣꯏꯕꯕꯨ ꯌꯦꯡꯗꯨꯅ ꯍꯥꯏꯔꯛꯏ ꯏꯕꯨꯡꯉꯣ ꯁꯤꯕꯨ ꯂꯩꯀꯥꯏ ꯑꯁꯤꯒꯤ ꯃꯤ ꯑꯣꯏꯔꯕ꯭ꯔꯥ ꯑꯧ ꯃꯥꯅꯤ ꯗꯥꯗꯥ ꯅꯪꯗꯤ ꯅꯄꯥꯡꯒꯜꯁꯨ ꯌꯥꯝꯅ ꯐꯅ ꯎꯏ ꯑꯩꯁꯦ ꯈꯨꯜ ꯑꯁꯤꯒꯤ ꯍꯦꯛ ꯊꯪꯅꯅ ꯂꯩꯔꯤꯕ ꯈꯨꯜ ꯑꯁꯤꯒꯤ ꯃꯆꯤꯟꯗꯒꯤꯅꯤ ꯑꯩꯒꯤꯗꯤ ꯏꯆꯥ ꯀꯅꯥ ꯑꯃꯠꯇ ꯂꯩꯖꯗꯦ
ꯑꯩꯒꯤ ꯊꯕꯛ ꯈꯔ ꯇꯧꯒꯗꯕ ꯂꯩꯕ, ꯏꯊꯟꯇ ꯇꯧꯕꯁꯨ ꯉꯝꯗꯕ, ꯃꯇꯦꯡ ꯄꯥꯡꯕꯤꯅꯕ ꯃꯤꯁꯨ ꯂꯩꯇꯕ, ꯑꯗꯨꯗ ꯃꯤ ꯑꯃ ꯑꯗꯨꯛ ꯊꯤꯔꯛꯂꯤꯕꯅꯤ꯫ ꯏꯕꯨꯡꯉꯣꯒꯤ ꯊꯕꯛ ꯑꯆꯤꯟꯕ ꯂꯩꯇ꯭ꯔꯕꯗꯤ ꯉꯥꯏꯍꯥꯛꯇꯪ ꯌꯥꯎꯔꯨꯁꯤ ꯍꯥꯏꯕꯕꯨ ꯏꯕꯨꯡꯉꯣꯒꯤ ꯑꯋꯥꯃꯜꯁꯨ ꯁꯣꯏꯗꯅ ꯄꯤꯒꯅꯤꯗ꯫ ꯗꯥꯗꯥ, ꯊꯕꯛꯀꯤ ꯋꯥꯗꯨꯕꯨꯗꯤ ꯌꯥꯏ ꯍꯥꯏꯕꯕꯨ ꯀꯔꯤ ꯊꯕꯛꯅ ꯁꯨꯒꯗꯧꯔꯤꯕ? ꯐꯛꯂꯥꯡ ꯋꯥꯏ ꯇꯩꯕꯅꯤꯗ, ꯌꯨꯝꯒꯤ ꯃꯊꯛ ꯀꯩꯗꯣ ꯑꯗꯨꯈꯩ ꯋꯥꯠꯍꯧꯔꯤ꯫ ꯑꯩꯅꯁꯨ ꯑꯋꯥꯡꯕ ꯀꯥꯗꯨꯅ ꯇꯧꯕꯗꯨ ꯃꯤꯄꯥꯏꯔꯕ꯫ ꯏꯕꯨꯡꯉꯣ, ꯆꯠꯁꯤꯗꯣ꯫ ꯋꯥꯐꯝ ꯑꯗꯨꯗ ꯊꯣꯏꯕꯗꯨ ꯋꯥꯈꯜ ꯉꯥꯏꯍꯥꯛ ꯇꯧꯔꯒ ꯍꯣꯏꯗ ꯍꯥꯏꯅ ꯈꯟꯗꯨꯅ ꯍꯣꯏ ꯍꯥꯏꯗꯨꯅ ꯅꯨꯄꯥꯗꯨꯒꯤ ꯃꯇꯨꯡ ꯏꯟꯗꯨꯅ ꯆꯠꯈꯤꯔꯝꯃꯤ꯫ ꯅꯨꯄꯥ ꯑꯗꯨꯒꯤ ꯃꯌꯨꯝ ꯌꯧꯔꯗꯨꯅ ꯉꯥꯏꯍꯥꯛ ꯐꯝꯂꯕ ꯇꯨꯡꯗ ꯅꯨꯄꯥꯗꯨꯅ ꯍꯥꯏꯔꯛꯏ, ꯄꯨꯈ꯭ꯔꯤꯗꯒꯤ ꯂꯩꯈꯣꯝ ꯈꯔ ꯄꯦꯛꯁꯤ꯫ ꯑꯩꯅ ꯆꯔꯨ ꯀꯛꯂꯛꯀꯦ, ꯅꯟꯗꯣꯟ ꯑꯁꯤꯅ ꯈꯨꯜꯂꯛꯇꯒꯤ ꯁꯟꯊꯤ ꯈꯔ ꯄꯦꯛꯎꯁꯅꯤ꯫ ꯏꯕꯨꯡꯉꯣ, ꯐꯛꯂꯥꯡ ꯃꯊꯛ ꯇꯩꯕꯁꯤ ꯉꯁꯤꯒꯤ ꯅꯨꯃꯤꯠꯇ ꯂꯣꯏꯁꯤꯟꯕꯤꯗꯕ ꯌꯥꯗꯦ꯫ ꯍꯣꯏ ꯗꯥꯗꯥ, ꯉꯝꯅꯕ ꯇꯧꯔꯁꯤ꯫ ꯑꯗꯣ ꯈꯨꯗꯩ ꯑꯃꯇ ꯄꯤꯌꯨ, ꯐꯤꯁꯦ ꯍꯣꯡꯗꯣꯛꯀꯦ꯫ ꯅꯨꯄꯤ ꯑꯗꯨꯅ ꯈꯨꯗꯩ ꯑꯃ ꯄꯤ꯫ ꯊꯣꯏꯕꯅ ꯃꯗꯨꯕꯨ ꯂꯧꯗꯨꯅ ꯍꯣꯡꯗꯣꯛꯏ꯫ ꯅꯨꯄꯥꯗꯨꯅ ꯑꯃꯨꯛ ꯍꯥꯏꯔꯛꯏ, ꯌꯣꯝꯄꯥꯛꯇꯤ ꯄꯨꯈ꯭ꯔꯤ ꯃꯄꯥꯜꯗ ꯂꯩꯍꯧꯔꯕꯅꯤ, ꯅꯪ ꯑꯗꯨꯝ ꯇꯧꯔꯨꯔꯣꯀꯣ꯫ ꯍꯣꯏ꯫ ꯑꯁꯤ ꯍꯥꯏꯔꯝꯂꯒ ꯆꯠꯈꯤꯔꯝꯃꯤ꯫ ꯅꯨꯄꯥꯗꯨꯅ ꯃꯥꯒꯤ ꯅꯨꯄꯤꯕꯨ ꯌꯦꯡꯗꯨꯅ ꯍꯥꯏꯔꯛꯏ, ꯅꯨꯄꯤ, ꯃꯁꯤꯒꯤ ꯅꯨꯄꯥꯁꯤ ꯌꯦꯡꯕꯗ ꯃꯁꯥ ꯃꯎ ꯌꯥꯝꯅ ꯐꯅ ꯎꯏꯅꯦ꯫ ꯑꯩꯈꯣꯏꯒꯤꯁꯨ ꯃꯍꯥꯛꯀꯨꯝꯕ ꯏꯆꯥ ꯑꯃꯇꯪ ꯂꯩꯖꯔꯝꯂꯕꯗꯤ ꯅꯨꯡꯉꯥꯏꯒꯗꯕꯅꯤ꯫ ꯌꯥꯔꯦ, ꯈꯤꯠꯇꯣꯛꯄꯤꯔꯣ꯫ ꯍꯧꯖꯤꯛꯄꯨ ꯑꯗꯨꯝꯅ ꯍꯥꯏꯕ ꯌꯥꯔꯤꯕꯔꯣ? ꯍꯣꯏꯗ, ꯃꯍꯥꯛꯅ ꯌꯨꯝꯊꯛ ꯑꯁꯤꯃꯗꯤ ꯐꯖꯅ ꯋꯥꯏ ꯇꯩꯕꯤꯔꯁꯅꯤ꯫ ꯀꯌꯥꯗꯤ ꯀꯨꯏꯔꯦ ꯁꯦꯒꯥꯏꯔꯕ ꯃꯜꯂꯕ ꯌꯨꯝ ꯑꯁꯤ ꯁꯦꯝꯖꯤꯟꯒꯦ ꯈꯜꯂꯛꯂꯤꯕ꯫ ꯑꯗꯨꯕꯨ ꯅꯨꯄꯤ, ꯏꯆꯥ ꯂꯩꯍꯧꯗꯕ ꯍꯥꯏꯕꯁꯦ ꯇꯣꯟꯕꯗꯤ ꯌꯥꯝꯅ ꯇꯣꯟꯕ ꯖꯥꯠꯅꯤ꯫ ꯀꯣꯏꯆꯠ ꯆꯠꯇꯨꯅ ꯑꯃꯨꯛ ꯊꯤꯅꯔꯨꯕ ꯑꯁꯤꯅꯤ꯫ ꯍꯣꯏꯁꯦ, ꯐꯔꯦ꯫ ꯑꯗꯣ ꯆꯥꯛ ꯁꯔꯨꯛ ꯍꯥꯞꯀꯗꯧꯔꯤꯕ꯭ꯔꯥ ꯃꯍꯥꯛꯀꯤ? ꯍꯥꯞꯄꯣ꯫ ꯊꯕꯛꯁꯤ ꯂꯣꯏꯕꯗ ꯅꯨꯃꯤꯠ ꯇꯥꯈꯤꯕ ꯌꯥꯏ꯫ ꯏꯟꯁꯥꯡ ꯑꯍꯥꯎꯕ ꯊꯣꯡꯉꯨꯀꯣ, ꯊꯣꯡꯕ ꯂꯣꯏꯔꯒ ꯁꯟꯊꯤ ꯄꯦꯛꯂꯨꯁꯣ꯫ ꯊꯣꯏꯕꯅ ꯌꯣꯝꯄꯥꯛ ꯑꯗꯨꯕꯨ ꯄꯥꯏꯗꯨꯅ ꯂꯩꯕꯥꯛ ꯇꯧꯏ꯫ ꯃꯗꯨꯗ ꯏꯁꯤꯡ ꯍꯩꯖꯤꯟꯗꯨꯅ ꯄꯣꯞꯍꯜꯂꯤ꯫ ꯑꯄꯦꯠꯄ ꯂꯩꯈꯣꯝꯁꯤꯡ ꯑꯗꯨꯅ ꯃꯈꯨꯠꯅ ꯈꯣꯝꯒꯠꯂꯤ꯫ ꯃꯗꯨꯁꯤꯡ ꯑꯗꯨꯕꯨ ꯐꯛꯂꯥꯡ ꯃꯄꯥ ꯇꯝꯅ ꯍꯣꯜꯂꯤ꯫ ꯑꯀꯛꯄ ꯆꯔꯨꯁꯤꯡ ꯑꯗꯨꯒ ꯂꯩꯈꯣꯝ ꯑꯃꯗꯤ ꯁꯟꯊꯤ ꯂꯩꯉꯣꯏ ꯌꯥꯟꯗꯨꯅ ꯐꯖꯅ ꯇꯣꯠꯈꯥꯏꯔꯝꯃꯤ꯫ ꯎꯄꯥꯛ ꯃꯊꯛ ꯑꯗꯨꯗ ꯀꯥꯗꯨꯅ ꯐꯛꯂꯥꯡꯗ ꯋꯥꯏ ꯇꯩꯔꯝꯃꯤ꯫ ꯑꯁꯨꯝꯅ ꯊꯕꯛ ꯁꯨꯕ ꯑꯁꯤꯅ ꯅꯨꯃꯤꯠꯅ ꯇꯥꯁꯤꯟꯈꯤꯒꯗꯧꯔꯕ ꯃꯇꯝ ꯍꯥꯏꯕꯗꯨ ꯌꯧꯔꯛꯂꯝꯃꯤ꯫ ꯊꯣꯏꯕꯅ ꯍꯥꯏ, ꯗꯥꯗꯥ, ꯊꯕꯛ ꯑꯁꯤ ꯄꯨꯝꯂꯣꯏ ꯂꯣꯏꯔꯦ꯫ ꯑꯩ ꯆꯠꯈꯤꯕ ꯌꯥꯔꯗ꯭ꯔꯥ? ꯌꯥꯔꯅꯤ꯫ ꯅꯪꯒꯤ ꯑꯋꯥꯃꯜ ꯁꯦꯜꯁꯦ ꯄꯥꯏꯈꯣ꯫ ꯑꯁꯤ ꯍꯥꯏꯔꯒ ꯃꯇꯤꯛ ꯆꯥꯅ ꯑꯋꯥꯃꯜ ꯄꯤꯔꯝꯃꯤ꯫ ꯃꯗꯨꯕꯨ ꯄꯨꯔꯒ ꯊꯣꯏꯕ ꯃꯌꯨꯝ ꯇꯝꯅ ꯊꯨꯅ ꯌꯥꯡꯅ ꯍꯜꯂꯛꯂꯝꯃꯤ꯫ ꯁꯣꯝꯗꯅ ꯊꯕꯥꯅ ꯅꯨꯃꯤꯠꯅ ꯇꯥꯁꯤꯜꯂꯛꯂꯕ ꯃꯇꯝ ꯑꯗꯨ ꯐꯥꯎꯕ ꯃꯧꯄ꯭ꯋꯥꯅ ꯃꯌꯨꯝꯗ ꯍꯟꯖꯤꯜꯂꯛꯇꯕ ꯑꯗꯨꯗ ꯅꯨꯡꯁꯥ ꯊꯤꯔꯝꯃꯤ꯫ ꯁꯨꯃꯥꯡ ꯑꯗꯨꯗ ꯍꯪꯒꯠ ꯍꯟꯗꯥ ꯆꯠꯇꯨꯅ ꯂꯝꯕꯤ ꯑꯗꯨꯗ ꯃꯧꯄ꯭ꯋꯥꯕꯨ ꯆꯪꯂꯛꯄꯔꯥ ꯍꯥꯏꯅ ꯀꯣꯏꯌꯦꯡ ꯌꯦꯡꯖꯩ꯫ ꯑꯃꯨꯛꯁꯨ ꯋꯥꯈꯜꯗ ꯈꯜꯂꯤ, ꯏꯄ꯭ꯋꯥ ꯅꯨꯄꯥꯗꯨꯕꯨ ꯍꯧꯖꯤꯛꯐꯥꯎ ꯍꯟꯖꯤꯜꯂꯛꯇ꯭ꯔꯤꯕꯁꯤꯕꯨ ꯀꯗꯥꯏ ꯇꯥꯅ ꯆꯠꯈ꯭ꯔꯕꯖꯥꯠꯅꯣ? ꯅꯠꯇ꯭ꯔꯒꯅ ꯂꯝꯕꯤ ꯂꯝꯈꯥꯡꯗ ꯈꯨꯗꯣꯡꯊꯤꯕꯒ ꯊꯣꯛꯂꯕ ꯖꯥꯠꯂꯥ? ꯑꯩꯕꯨ ꯑꯁ꯭ꯋꯥꯏ ꯐꯥꯎꯕ ꯊꯣꯛꯇꯨꯅ ꯌꯦꯡꯂꯨꯕꯅ ꯐꯒꯗ꯭ꯔꯥ? ꯑꯁꯤ ꯈꯟꯗꯨꯅ ꯊꯣꯛꯂꯒ ꯌꯦꯡꯒꯦ ꯍꯥꯏꯅ ꯇꯧꯕꯒ ꯈꯔꯥꯏ ꯊꯣꯡꯒꯥꯜ ꯑꯗꯨꯗ ꯃꯧꯄ꯭ꯋꯥ ꯅꯨꯄꯥꯅ ꯆꯪꯂꯛꯂꯤꯕꯗꯨ ꯎꯔꯝꯃꯤ꯫ ꯊꯕꯥꯅ ꯃꯧꯄ꯭ꯋꯥꯕꯨ ꯀꯧꯗꯨꯅ ꯍꯥꯏ, ꯏꯆꯦꯝꯒꯤ ꯊꯣꯏꯕ, ꯅꯨꯃꯤꯠꯅ ꯇꯥꯔꯕ ꯑꯁꯤ ꯐꯥꯎꯕ ꯅꯔꯥꯜꯌꯥꯏꯗ ꯍꯟꯖꯤꯜꯂꯛꯇ꯭ꯔꯤꯕ ꯀꯔꯤꯒꯤꯅꯣ? ꯅꯪꯕꯨ ꯀꯗꯥꯏ ꯇꯥꯅ ꯆꯠꯂꯨꯔꯕꯒꯦ? ꯊꯣꯏꯕꯅ ꯈꯨꯝꯃꯤ, ꯏꯆꯦ, ꯉꯁꯤꯗꯣ ꯅꯧꯄ꯭ꯋꯥ ꯑꯩ ꯃꯤꯒꯤ ꯊꯕꯛ ꯁꯨꯕ ꯆꯠꯂꯨꯕꯅꯤ꯫ ꯅꯪꯗꯤ ꯀꯔꯤ ꯊꯕꯛ ꯁꯨꯔꯨꯔꯤꯕ? ꯐꯛꯂꯥꯡ ꯋꯥꯏ ꯇꯩꯔꯨꯕꯅꯤꯗ꯫ ꯍꯥ? ꯑꯁꯤ ꯍꯥꯏꯔꯒ ꯊꯕꯥꯗꯨ ꯃꯄꯤ ꯏꯔꯥ ꯆꯦꯜꯂꯝꯃꯤ꯫ ꯑꯗꯨꯒ ꯃꯈꯥ ꯇꯥꯔꯛꯏ, ꯂꯩꯇ ꯂꯥꯏꯔꯕꯒꯤ ꯆꯩꯊꯦꯡ ꯑꯁꯤꯅ ꯏꯄ꯭ꯋꯥꯅ ꯃꯤꯒꯤ ꯊꯕꯛ ꯁꯨꯔꯨꯔꯕ? ꯏꯆꯦ, ꯀꯔꯤꯁꯨ ꯈꯟꯅꯨꯁꯤ꯫ ꯃꯈꯣꯏꯗꯣ ꯃꯕꯨꯛ ꯌꯥꯝꯅ ꯐꯩ꯫ ꯃꯈꯣꯏꯒꯤꯗꯤ ꯃꯆꯥ ꯄꯣꯛꯆꯗꯕ ꯃꯥꯜꯂꯦ꯫ ꯑꯩꯉꯣꯟꯗ ꯂꯨꯅ ꯌꯥꯝꯅ ꯇꯧꯏ꯫ ꯆꯥꯛꯁꯨ ꯃꯈꯣꯏꯗ ꯄꯤꯖꯔꯛꯏ꯫ ꯐꯛꯂꯥꯡ ꯋꯥꯏ ꯇꯩꯕꯤꯕꯒꯤ ꯃꯈꯣꯏꯅ ꯄꯤꯔꯛꯂꯤꯕ ꯁꯦꯜ꯫ ꯑꯁꯤ ꯍꯥꯏꯔꯒ ꯃꯈꯨꯠ ꯌꯦꯠ ꯑꯗꯨ ꯐꯠ ꯇꯤꯡꯊꯣꯛꯏ꯫ ꯊꯕꯥꯅ ꯃꯧꯄ꯭ꯋꯥ ꯅꯨꯄꯥꯒꯤ ꯃꯈꯨꯠ ꯑꯗꯨ ꯌꯦꯡꯉꯤ꯫ ꯃꯤꯠꯂꯨ ꯄꯤꯔꯥꯡ ꯏꯍꯧꯔꯕ ꯃꯤꯁꯅꯥ ꯑꯅꯤꯗꯨꯅ ꯇꯔꯦꯠꯀꯤ ꯁꯦꯟꯖꯥ ꯑꯗꯨꯗꯤ ꯎꯔꯝꯗꯦ꯫ ꯃꯗꯨꯒꯤ ꯃꯍꯨꯠꯇ ꯈꯨꯕꯥꯛꯇ ꯏꯁꯤꯡ ꯍꯥꯜꯂꯤꯕ ꯃꯧꯄ꯭ꯋꯥꯒꯤ ꯃꯈꯨꯠ ꯑꯗꯨꯕꯨ ꯑꯣꯏꯅ ꯎꯔꯝꯃꯤ꯫ ꯃꯗꯨꯕꯨ ꯎꯕꯗ ꯊꯕꯥꯗꯤ ꯍꯦꯟꯅ ꯀꯞꯆꯔꯝꯃꯤ꯫ ꯊꯣꯏꯕꯅ ꯃꯆꯦꯕꯨ ꯊꯦꯝꯖꯤꯟꯕꯤꯗꯨꯅ ꯏꯃꯨꯡꯗ ꯄꯨꯁꯤꯟꯈꯤꯔꯝꯃꯤ꯫ ꯑꯁꯨꯝꯅ ꯊꯣꯏꯕꯅ ꯅꯨꯃꯤꯠ ꯈꯨꯗꯤꯡꯒꯤ ꯃꯤꯒꯤ ꯊꯕꯛ ꯏꯪꯈꯥꯡ ꯀꯌꯥ ꯑꯃ ꯁꯨꯗꯨꯅ ꯃꯗꯨꯗꯒꯤ ꯇꯔꯦꯠ ꯁꯦꯟꯖꯥ ꯇꯥꯟꯗꯨꯅ ꯃꯍꯥꯛꯀꯤꯗꯃꯛ
Matam kuina wazaraklebi machembu maral yaida lengdana nungaina thambirami. Nongmadi thoibana kaitheldagi karigumba ama lairaktuna khaw amagi manungda haptuna machebu kawi. Thabasu thoklai. Thabana maupabu yengduna hairi. Thoiba, karino nangna yaliba khaw dude. Nopane ichegidamag lairaklibani. Karigi charai phiro lairibano. Laidrabasu yabadabo. Iche, charai phi nate. Adudi karino. Mangola duda phamthaduna thoibana khaw ado phakdoktuna in ahanbadu puthoraklami. Aduga hairi. Nopana ichegi masimatang leigi haina ninglakliba matam koirabani. Ngasidi leiba ngamjari. Nopana hangin paurasu sage. Thori lijawsu semke. Iche, Nopwaga punna lokhongda chalusi. Lokhongda nga yamna fanai hai. Aikhoi ni nga pharusi. Ai nga yamna chaningi. Thaba, maupa nupagi wahai amadi mawong mataw aduda kari haigadabano kakngawnari. Tuminna phamduna leihawri. Thoibana imongda changduna thangpuduna thoklai. Namidang wairamgi matamni. Machil maupa anido khulgi lokhongda in thari. Thoibana machimgi nakta phamli. Thabana lepli. Thabana ingi thawri adubu paiduna indu sonkatlami. In aduda ngaki chaw ngamu nga ten na chingba khara laklaklammi. Thoibana nga adubu lawkhatli. Aduga tunggol da hapchilli. Tunggol du thangatuna mamit na yengduna macheda hairi. Che, nga asi yamle. Pen khai chaba yarani. Yum karasi. Ngayhak tanga lekhisidana. Nopo ai chaklame. Lawi che, yum karasi. Hoi hoi. Kadai, indo ay thangbirake. Tunggol sina ichina yalo. Machil maupa anido mayam tamna amuk halaklami. Masasing adu sengna iruza thoktuna chakhumda changlaklami. Thabana chak thongli, thoibana machegi nakta phamli. Asumna tawba matawasi, thoibana pisak piklingaidagi adumak tawrakpani. Ngasisu hongdri, machil maupa anigi nungsinabagi marido ngasisu kari mata mayeng tadri. Namidangi chak adu loiduna, machimgi injing khongdagi pharakpa ngatik nganaw thongbadu chaklok amatada machil manaw anido munamuna chaminarami. Matung tarakpa punchida machil maupa anido nungai na laikhirami.